ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯚꯤꯗꯤꯑꯣ ꯑꯃꯅ ꯃꯔꯝ ꯑꯣꯏꯔꯒ ꯅꯨꯄꯥ ꯑꯃ ꯃꯁꯥ ꯃꯊꯟꯇ ꯁꯤꯖꯈ꯭ꯔꯦ꯫ ꯊꯧꯗꯣꯛ ꯑꯁꯤ ꯀꯦꯔꯂꯥꯒꯤ ꯀꯟꯅꯨꯔ ꯇꯝꯅ ꯆꯠꯈꯤꯕ ꯄꯕ꯭ꯂꯤꯛ ꯇ꯭ꯔꯥꯟꯁꯄꯣꯔꯠ ꯕꯁ ꯑꯃꯗ ꯊꯣꯛꯈꯤꯕ ꯊꯧꯗꯣꯛ ꯑꯃꯅꯤ꯫ ꯗꯤꯄꯛ ꯌꯨ ꯀꯧꯕ ꯃꯁꯥꯒꯤ ꯆꯍꯤ 42 ꯁꯨꯔꯕ ꯃꯤꯑꯣꯏ ꯑꯁꯤꯅ ꯃꯍꯥꯛꯀꯤ ꯊꯕꯛ ꯃꯐꯝꯗ ꯆꯠꯄꯗ ꯇꯣꯡꯈꯤꯕ ꯕꯁ ꯑꯃꯗ ꯁꯤꯝꯖꯤꯊꯥ ꯃꯨꯁꯇꯥꯐꯥ ꯀꯧꯕ ꯏꯟꯗꯤꯌꯟ ꯌꯨꯅꯤꯌꯟ ꯃꯨꯁꯂꯤꯝ ꯂꯤꯒ ꯀꯧꯕ ꯄꯣꯂꯤꯇꯤꯀꯦꯜ ꯄꯥꯔꯇꯤ ꯑꯃꯒꯤ ꯑꯦꯛꯇꯤꯚ ꯋꯥꯔꯀꯔ ꯑꯣꯏꯕꯇ ꯅꯠꯇꯅ ꯍꯟꯗꯛ ꯀꯦꯔꯂꯥꯒꯤ ꯂꯣꯀꯦꯜ ꯕꯣꯗꯤ ꯏꯂꯦꯛꯁꯟꯗ ꯀꯦꯟꯗꯤꯗꯦꯠ ꯑꯣꯏꯈꯤꯕꯤ ꯅꯨꯄꯤ ꯑꯁꯤꯅ ꯃꯍꯥꯛꯀꯤ ꯃꯁꯥꯗ ꯊꯦꯡꯂꯛꯇꯨꯅ ꯗꯤꯄꯛꯅ ꯑꯔꯥꯟꯕ ꯂꯤꯆꯠ ꯆꯠꯂꯤ ꯍꯥꯏꯗꯨꯅ ꯚꯤꯗꯤꯑꯣꯅꯆꯤꯡꯕ ꯁꯣꯁꯤꯌꯦꯜ ꯃꯤꯗꯤꯌꯥꯗ ꯊꯥꯒꯠꯂꯛꯈꯤ꯫ ꯚꯤꯗꯤꯑꯣ ꯑꯗꯨ ꯗꯤꯄꯛꯅ ꯎꯕꯗꯒꯤ ꯅꯣꯡꯃꯥꯏꯖꯤꯡ ꯅꯨꯃꯤꯠꯇ ꯃꯍꯥꯛ ꯃꯁꯥꯒꯤ ꯀꯥꯗ ꯊꯧꯔꯤ ꯌꯥꯟꯗꯨꯅ ꯁꯤꯖꯔꯝꯕꯅꯤ꯫ ꯊꯧꯗꯣꯛ ꯑꯗꯨꯒꯤ ꯃꯇꯨꯡꯗ ꯏꯃꯨꯡ ꯃꯅꯨꯡꯅ ꯀꯦꯁ ꯑꯃ ꯔꯦꯖꯤꯁꯇꯔ ꯇꯧꯈ꯭ꯔꯕ ꯃꯇꯨꯡ ꯀꯦꯔꯂꯥ ꯄꯨꯂꯤꯁꯅ ꯚꯥꯔꯇꯤꯌ ꯅ꯭ꯌꯥꯌ ꯁꯟꯍꯤꯇꯥꯒꯤ ꯁꯦꯛꯁꯟ 108 ꯄꯥꯟꯗꯨꯅ ꯃꯤꯑꯣꯏ ꯑꯃꯕꯨ ꯁꯤꯍꯟꯅꯤꯡꯕ ꯐꯥꯎꯍꯜꯂꯤ ꯍꯥꯏꯕꯒꯤ ꯃꯔꯥꯜꯗ ꯃꯨꯁꯇꯥꯐꯥꯒꯤ ꯃꯊꯛꯇ ꯏꯟꯚꯦꯁꯇꯤꯒꯦꯁꯟ ꯍꯧꯈ꯭ꯔꯦ꯫ ꯑꯗꯨꯕꯨ ꯃꯨꯁꯇꯥꯐꯥꯅꯗꯤ ꯂꯩꯈꯤꯗ꯭ꯔꯕ ꯗꯤꯄꯛꯅ ꯃꯍꯥꯛ ꯃꯁꯥꯒꯤ ꯃꯔꯥꯜ ꯈꯪꯖꯔꯛꯄꯗꯒꯤ ꯁꯨꯁꯥꯏꯗ ꯇꯧꯈꯤꯕꯅꯤ ꯍꯥꯏꯅ ꯐꯣꯡꯗꯣꯛꯂꯤ꯫ BJPꯒꯤ ꯂꯤꯗꯔ PS ꯁ꯭ꯔꯤꯙꯔꯟ ꯄꯤꯂꯥꯏꯅ ꯂꯥꯛꯇꯨꯅ ꯂꯩꯈꯤꯗ꯭ꯔꯕꯒꯤ ꯏꯃꯨꯡ ꯃꯅꯨꯡꯒ ꯎꯅꯈ꯭ꯔꯦ ꯑꯃꯗꯤ ꯊꯧꯗꯣꯛ ꯑꯗꯨ ꯄꯣꯂꯤꯇꯤꯀꯦꯜꯒꯤ ꯑꯣꯏꯕ ꯀꯥꯟꯅꯕ ꯂꯧꯅꯕ ꯃꯨꯁꯇꯥꯐꯥꯅ ꯆꯠꯊꯈꯤꯕ ꯊꯧꯑꯣꯡꯅꯤ ꯍꯥꯏꯅ ꯃꯔꯥꯜ ꯁꯤꯈ꯭ꯔꯦ꯫